ꯍꯧꯈꯤꯕ ꯑꯦꯄ꯭ꯔꯤꯜꯒꯤ ꯇꯥꯡ 2, 2025ꯗ ꯖꯤꯔꯤꯕꯥꯝꯗ SP ꯄ꯭ꯔꯤꯌꯥꯗꯥꯁꯤꯅꯤꯕꯨ ꯖꯤꯔꯤꯕꯥꯝꯗ ꯊꯥꯔꯛꯅꯤꯡꯗꯕꯒꯤ ꯃꯇꯥꯡꯗ ꯑꯄꯨꯟꯕ ꯃꯅꯤꯄꯨꯔ ꯏꯃꯥꯂꯨꯞ ꯑꯁꯤꯒꯤ ꯑꯦꯗꯚꯥꯏꯖꯔ ꯑꯣꯏꯅ ꯐꯝ ꯄꯨꯕꯤꯔꯤꯕ ꯏꯃꯥ ꯔꯥꯅꯤꯕ꯭ꯂꯥꯅ ꯍꯥꯏꯕꯤꯔꯤꯕ ꯋꯥꯐꯝꯗꯨ ꯇꯥꯕꯗ ꯖꯤꯔꯤꯗ ꯂꯩꯖꯔꯤꯕ CSO ꯃꯩꯔꯥ ꯄꯥꯏꯕꯤ ꯏꯃꯥꯁꯤꯡꯅ ꯄꯦꯟꯖꯗꯦ꯫ ꯃꯔꯝꯗꯤ ꯉꯁꯥꯏꯒꯤ ꯇ꯭ꯔꯥꯟꯁꯐꯔ ꯊꯥꯕ ꯊꯥꯗꯕꯒꯤ ꯋꯥꯐꯝꯗꯨ ꯊꯝꯈ꯭ꯔꯀꯥꯟꯗ ꯑꯩꯈꯣꯏꯒꯤ ꯖꯤꯔꯤꯕꯥꯝꯕꯨ ꯌꯥꯝꯅ ꯍꯟꯊꯅ ꯌꯦꯡꯕꯤꯔꯀꯥꯟꯗ ꯑꯃꯨꯛ ꯍꯟꯅ ꯖꯤꯔꯤꯕꯥꯝꯗ ꯃꯤꯄꯨꯝ ꯈꯨꯗꯤꯡꯃꯛꯅ ꯂꯥꯛꯅꯤꯡꯗꯅꯕꯒꯤ ꯂꯣꯏꯔꯝꯗ ꯊꯥꯕ ꯑꯗꯨꯃꯥꯏꯅ ꯇꯧꯔꯀꯥꯟꯗ ꯉꯥꯡꯕ ꯑꯗꯨ ꯌꯥꯝ ꯁꯥꯟꯅ ꯍꯥꯏꯗꯤ ꯃꯅꯤꯄꯨꯔꯒꯤ ꯕꯥꯎꯟꯗꯔꯤꯁꯤ ꯀꯗꯥꯏ ꯐꯥꯎꯅꯣ ꯍꯥꯏꯕꯁꯦ ꯌꯥꯝ ꯁꯥꯟꯅ ꯌꯦꯡꯕꯤꯗꯕ ꯍꯟꯊꯕꯤꯗꯕꯗꯣ ꯑꯗꯨ ꯑꯩꯈꯣꯏꯅ ꯄꯦꯟꯖꯗꯦ꯫ ꯑꯄꯨꯟꯕ ꯖꯤꯔꯤꯕꯥꯝ ꯃꯩꯔꯥ ꯄꯥꯏꯕꯤꯒꯤ ꯄ꯭ꯔꯁꯤꯗꯦꯟ ꯑꯃ ꯑꯣꯏꯅ ꯑꯩꯈꯣꯏꯅ ꯄꯦꯟꯗꯕ ꯐꯣꯡꯗꯣꯛꯆꯔꯤ꯫ ꯑꯗꯣ ꯑꯩꯈꯣꯏꯅ ꯍꯧꯈꯤꯕ ꯃꯇꯝ ꯀꯣꯔꯣꯅꯥꯒꯤ ꯃꯇꯝꯗꯁꯨ ꯑꯩꯈꯣꯏꯒꯤ ꯏꯔꯝꯗꯝ ꯃꯅꯤꯄꯨꯔꯗꯕꯨ ꯌꯧꯖꯔꯒꯗꯤ ꯑꯩꯈꯣꯏ ꯁꯤꯔꯁꯨ ꯃꯅꯤꯄꯨꯔꯗ ꯁꯤꯖꯔꯒꯦ ꯍꯥꯏꯗꯅ ꯆꯦꯜꯂꯛꯈꯤꯕ ꯃꯇꯝꯗ ꯖꯤꯔꯤꯕꯥꯝꯗ ꯂꯩꯕ CSOꯁꯤꯡ, ꯅꯨꯄꯥꯒꯤ ꯑꯣꯔꯒꯅꯥꯏꯖꯦꯁꯟꯁꯤꯡ, ꯅꯨꯄꯤꯒꯤ ꯑꯗꯒꯤ SP ꯄꯨꯂꯤꯁꯁꯤꯡ ꯑꯗꯒꯤ DC ꯃꯌꯥꯝ ꯄꯨꯝꯅꯃꯛꯅ ꯇ꯭ꯔꯦꯟꯗ ꯄꯣꯔꯛꯇꯅ ꯕꯤꯔꯦꯟꯅ ꯑꯩꯈꯣꯏꯒꯤ ꯆꯤꯐ ꯃꯤꯅꯤꯁꯇꯔ ꯕꯤꯔꯦꯟꯅ ꯁꯤꯜꯂ ꯂꯥꯡꯀꯥꯟꯗ ꯇ꯭ꯔꯦꯟ ꯊꯥꯔꯛꯇꯅ ꯁꯣꯝꯗ ꯑꯣꯛꯑꯒ ꯉꯁꯥꯏꯒꯤ ꯏꯝꯐꯥꯜ ꯂꯣꯝꯗ ꯂꯣꯏ ꯊꯥꯔꯤꯅꯤ꯫ ꯉꯁꯥꯏꯒꯤ ꯃꯅꯤꯄꯨꯔꯗ ꯁꯤꯖꯔꯒꯦꯅ ꯀꯞꯄꯒ ꯂꯥꯎꯔꯒ ꯇꯧꯕ ꯃꯇꯝꯗꯨꯗꯁꯨ ꯍꯥꯏꯗꯤ ꯑꯩꯈꯣꯏꯅ ꯉꯁꯥꯏꯒꯤ ꯔꯥꯖꯅꯤꯇꯤꯒꯤ ꯃꯇꯥꯡꯗ ꯆꯤꯐ ꯃꯤꯅꯤꯁꯇꯔꯕꯨ ꯑꯩꯈꯣꯏꯅ ꯌꯥꯝ ꯊꯥꯒꯠꯇꯕꯒꯤ ꯋꯥꯐꯝ ꯅꯠꯇꯕ ꯃꯅꯤꯄꯨꯔꯒꯤ ꯏꯔꯝꯗꯝꯗ ꯁꯤꯖꯔꯒꯦ ꯍꯥꯏꯗꯅ ꯂꯝꯗꯝ ꯍꯥꯏꯗꯤ ꯃꯐꯝꯗ ꯂꯥꯏꯔꯤꯛ ꯂꯥꯏꯁꯨ ꯇꯝꯗꯅ ꯂꯩꯖꯔꯤꯕ ꯕꯦꯡꯒ꯭ꯂꯣꯔꯗ ꯈꯪꯗꯦ, ꯗꯤꯜꯂꯤꯗ ꯈꯪꯗꯦ, ꯆꯦꯟꯅꯥꯏꯗ ꯈꯪꯗꯦ, ꯑꯦꯅꯤ ꯃꯐꯝꯗꯨꯗ ꯂꯩꯕ ꯃꯐꯝꯗꯨꯗꯒꯤ ꯃꯅꯤꯄꯨꯔ ꯌꯧꯅꯕ ꯄꯣꯔꯛꯄ ꯃꯇꯝꯗ ꯖꯤꯔꯤꯕꯥꯝ ꯌꯧꯔꯒꯗꯤ ꯃꯅꯤꯄꯨꯔ ꯌꯧꯔꯦ ꯍꯥꯏꯅ ꯍꯤꯡꯉꯦ ꯍꯥꯏꯅ ꯈꯟꯖꯔꯀꯥꯟꯗ ꯑꯗꯨꯃꯥꯏꯅ ꯑꯩꯈꯣꯏ ꯋꯦꯜꯀꯝ ꯇꯧꯖꯈꯤꯕꯅꯤ꯫ ꯊꯋꯥꯏ ꯌꯥꯎꯅ ꯑꯗꯨꯃꯥꯏꯅ ꯑꯩꯈꯣꯏ ꯂꯥꯏꯅꯥꯗꯨꯕꯨ ꯀꯤꯗꯅ ꯑꯩꯈꯣꯏ ꯍꯥꯏꯗꯤ ꯑꯀꯤ ꯑꯈꯪ ꯂꯩꯇꯅ ꯁꯤꯔꯅꯤ ꯈꯣꯠꯂꯅꯤ ꯍꯥꯏꯕꯒꯤ ꯆꯤꯡꯅꯕ ꯂꯩꯇꯅ ꯑꯣꯛꯈꯤꯕꯅꯤ, ꯑꯩꯈꯣꯏꯅ ꯋꯦꯜꯀꯝ ꯇꯧꯈꯤꯕꯅꯤ꯫ ꯑꯗꯣ ꯍꯧꯖꯤꯛꯁꯨ ꯗꯤꯃꯥꯄꯨꯔ ꯂꯥꯏꯟ ꯌꯥꯗ꯭ꯔꯒꯁꯨ ꯖꯤꯔꯤꯕꯥꯝꯁꯤꯗꯒꯤ ꯆꯤꯟꯖꯥꯛ ꯃꯌꯥꯝ ꯄꯨꯔꯤꯑꯕ ꯑꯩꯈꯣꯏ ꯒꯥꯔꯤ ꯃꯌꯥꯝꯁꯦ ꯃꯅꯤꯄꯨꯔꯒꯤ ꯁꯤꯗꯩꯁꯤꯗ ꯑꯩꯈꯣꯏꯅ ꯆꯤꯟꯖꯥꯛ ꯃꯌꯥꯝꯁꯦ ꯊꯥꯔꯤꯑꯕ꯫ ꯑꯗꯨ ꯖꯤꯔꯤꯕꯥꯝꯁꯤꯕꯨ ꯃꯅꯤꯄꯨꯔ ꯅꯠꯇꯕꯗꯧꯅ ꯆꯤꯡꯂꯩꯕꯥꯛ ꯀꯥꯏꯅ ꯍꯥꯏꯔꯀꯥꯟꯗ ꯉꯥꯡꯕꯤꯔꯤꯗꯨꯕꯨ ꯀꯔꯝꯕ ꯋꯥꯈꯜꯂꯣꯟꯗ ꯉꯥꯡꯕꯤꯔꯤꯅꯣ? ꯑꯦꯗꯚꯥꯏꯖꯔꯗꯤ ꯑꯣꯏꯔꯀꯥꯟꯗ ꯏꯃꯥꯃꯅꯤꯗꯤ ꯍꯥꯏꯔꯒ ꯌꯥꯝ ꯁꯥꯟꯅ ꯌꯦꯡꯕꯤꯔꯤꯕ, ꯃꯤꯠꯌꯦꯡ ꯁꯥꯟꯅ ꯊꯝꯕꯤꯔꯤꯕ ꯑꯩꯈꯣꯏꯒꯤ ꯃꯅꯤꯄꯨꯔꯒꯤ ꯕꯥꯎꯟꯗꯔꯤꯁꯤ ꯀꯗꯥꯏ ꯐꯥꯎꯅꯣ ꯍꯥꯏꯕ ꯋꯥꯈꯜ ꯆꯤꯡꯁꯤꯟꯕꯤꯗ꯭ꯔꯤꯕ ꯃꯔꯝꯁꯦ ꯀꯔꯤꯒꯤꯅꯣ? ꯇ꯭ꯔꯥꯟꯁꯐꯔꯒꯤ ꯋꯥꯈꯜ ꯔꯥꯖꯅꯤꯇꯤꯒꯤ ꯋꯥꯐꯝꯗꯣ ꯊꯝꯕꯤꯈ꯭ꯔꯀꯥꯟꯗ ꯑꯩꯈꯣꯏꯅ ꯍꯪꯖꯅꯤꯡꯉꯤꯕ ꯋꯥꯍꯪꯗꯤ ꯃꯔꯝꯗꯤ ꯉꯁꯥꯏ ꯁꯔꯀꯥꯔꯒꯤ ꯇ꯭ꯔꯥꯟꯁꯐꯔꯁꯤ ꯁꯔꯀꯥꯔꯒꯤ ꯃꯊꯧꯅꯤ꯫ ꯑꯗꯨꯗ ꯑꯩꯈꯣꯏꯒꯤ ꯃꯩꯔꯥ ꯄꯥꯏꯕꯤꯅ ꯄꯪꯌꯥꯎꯗ ꯌꯥꯎꯁꯟꯕꯗꯨꯁꯨ ꯑꯩ ꯆꯨꯝꯗꯕ꯭ꯔꯥ ꯍꯥꯏꯅ ꯈꯜꯂꯦ꯫ ꯃꯔꯝꯗꯤ ꯑꯩ ꯊꯕꯛ ꯇꯧꯔꯒꯗꯤ ꯑꯦꯅꯤ ꯃꯐꯝꯗ ꯊꯥꯕꯗꯣ ꯆꯠꯀꯗꯕꯅꯤ, ꯆꯠꯐꯝ ꯊꯣꯛꯏ꯫ ꯑꯩꯈꯣꯏꯁꯨ ꯅꯨꯡꯁꯤꯕ ꯀꯛꯆꯤꯡꯗꯒꯤ ꯃꯌꯥꯝ DC ꯑꯣꯏꯗꯅ ꯈꯦꯇ꯭ꯔꯤꯃꯌꯨꯝ ꯔꯣꯕꯥꯔꯠ, ꯑꯗꯒꯤ ꯔꯥꯖꯀꯨꯃꯥꯔ DC, ꯑꯗꯨꯗꯒꯤꯗꯤ ꯃꯥꯂꯦꯝꯉꯥꯟꯕ ꯆꯦꯡꯂꯩ ꯀꯛꯆꯤꯡꯗꯒꯤ ꯂꯣꯏꯅ ꯂꯥꯛꯑꯒ ꯅꯨꯡꯁꯤ ꯆꯥꯟꯅꯅ ꯑꯋꯥ ꯑꯅꯥ ꯄꯨꯃꯤꯟꯅꯗꯅ ꯂꯩꯃꯤꯟꯅꯔꯝꯃꯤꯅꯤ꯫ ꯃꯔꯝꯗꯤ ꯑꯩꯈꯣꯏ ꯁꯤꯗ ꯂꯥꯛꯄ SP ꯑꯣꯏꯁꯅꯨ, DC ꯑꯣꯏꯁꯅꯨ, ꯋꯥꯔꯕ ꯃꯇꯝ ꯁꯤꯔꯕ ꯃꯇꯝꯗ ꯑꯩꯈꯣꯏꯒꯤ ꯍꯟꯗꯛꯀꯤ ꯖꯤꯔꯤꯕꯥꯝꯗ ꯃꯅꯤꯄꯨꯔ ꯃꯅꯨꯡꯗ ꯖꯤꯔꯤꯕꯥꯝꯗ ꯄꯤꯁ ꯊꯝꯈꯤꯕꯁꯦ, ꯃꯇꯝ ꯁꯥꯡꯅ ꯄꯤꯁ ꯊꯝꯈꯤꯕꯁꯦ ꯖꯤꯔꯤꯕꯥꯝꯅꯦꯕ꯫ ꯆꯍꯤ ꯑꯃꯒ ꯊꯥ ꯑꯅꯤꯁꯦ ꯐꯖꯅ ꯄꯤꯁꯇ ꯑꯩꯈꯣꯏ ꯂꯩꯃꯤꯟꯅꯈꯤꯕꯅꯤ꯫ ꯍꯥꯏꯗꯤ ꯁꯔꯀꯥꯔꯁꯤꯡꯅ ꯉꯝꯃꯛꯇꯕ ꯃꯇꯝꯗꯨꯗ ꯑꯩꯈꯣꯏ CSOꯁꯤꯡꯅ ꯊꯋꯥꯏ ꯌꯥꯎꯅ ꯁꯤꯕ ꯀꯤꯗꯅ ꯇꯧꯔꯀꯥꯟꯗ ꯑꯗꯨꯃꯥꯏꯅ ꯇꯧꯅ ꯑꯩꯈꯣই ꯂꯩꯃꯤꯟꯅꯔꯛꯈꯤꯕꯅꯤ꯫ ꯑꯗꯨꯅ ꯍꯥꯏꯔꯤꯕ ꯇ꯭ꯔꯥꯟꯁꯐꯔꯁꯤꯒꯤ ꯃꯇꯥꯡꯗ ꯊꯥꯕ ꯊꯥꯗꯕ ꯑꯗꯨ ꯊꯝꯈ꯭ꯔꯀꯥꯟꯗ ꯖꯤꯔꯤꯕꯥꯝꯁꯦ ꯀꯗꯥꯏꯗ ꯂꯩꯕꯅꯣ, ꯀꯔꯝꯍꯥꯏꯅ ꯇꯧꯕꯅꯣ ꯍꯥꯏꯕꯁꯦ ꯐꯖꯅ ꯈꯪꯕꯤꯔꯀꯥꯟꯗ ꯋꯥ ꯉꯥꯡꯕꯤꯌꯨ꯫ ꯃꯔꯝꯗꯤ ꯖꯤꯔꯤꯕꯥꯝꯗ ꯃꯤꯄꯨꯝ ꯑꯃꯠꯇꯅ ꯂꯥꯛꯅꯤꯡꯗꯅꯕꯒꯤ ꯂꯝꯕꯤ ꯌꯥꯠꯂꯒꯗꯤ ꯊꯝꯕꯤꯒꯅꯨ ꯍꯥꯏꯕꯁꯤꯃ ꯑꯩꯅ ꯏꯃꯥ ꯍꯣꯏꯗ ꯉꯁꯤ ꯍꯥꯏꯖꯔꯒ ꯑꯩꯈꯣꯏ